What is up, people? Johnny here again. ꯃꯣꯇꯣ ꯕ꯭ꯂꯣꯒꯤꯡ ꯇꯧꯗꯕ ꯀꯨꯏꯔꯦꯅ ꯉꯁꯤꯗꯤ ꯃꯣꯇꯣ ꯕ꯭ꯂꯣꯒꯤꯡ ꯈꯤꯇ ꯇꯧꯒꯦ꯫ ꯁ꯭ꯀꯨꯇꯔꯗ ꯑꯣꯏꯅ ꯊꯧꯔ ꯂꯥꯛꯑꯦꯀꯣ꯫ ꯁ꯭ꯀꯨꯇꯔꯗꯤ ꯑꯩ ꯔꯦꯖꯤꯁꯇ꯭ꯔꯦꯁꯟ ꯇꯧꯕ ꯁ꯭ꯀꯨꯇꯔ ꯅꯠꯇꯦꯀꯣ, ꯁꯤꯗꯤ ꯑꯩꯒꯤ ꯋꯥꯏꯐꯀꯤꯅꯤ꯫ ꯀꯩꯅꯣꯐꯥꯎ ꯆꯠꯂꯨꯔꯁꯤ, KTMꯒꯤ ꯁꯣꯔꯨꯝ ꯐꯥꯎꯕ ꯆꯠꯂꯨꯔꯁꯤ꯫ ꯑꯗꯨꯒ ꯃꯣꯏꯒꯤ RC 390 2022ꯒꯤꯗ GP ꯑꯦꯗꯤꯁꯟꯗꯣ, ꯃꯣꯇꯣ GP ꯑꯦꯗꯤꯁꯟꯗꯣ ꯑꯗꯨ ꯂꯥꯛꯑꯦ ꯍꯥꯏꯌꯦꯕꯀꯣ꯫ ꯑꯗꯨꯒꯤꯗꯣ ꯍꯥꯏꯐꯦꯠ ꯇꯦꯁ ꯗ꯭ꯔꯥꯏꯚ ꯑꯃ ꯇꯧꯔꯒ ꯅꯨꯡꯉꯥꯏꯕ꯭ꯔꯥ ꯈꯣꯠꯄ꯭ꯔꯥ, ꯑꯗꯒꯤ ꯀꯃꯥꯏꯅ ꯇꯧꯏ, ꯒꯥꯔꯤꯗꯣ ꯈꯦꯠꯅꯕ꯭ꯔꯥ, GPꯒꯤ ꯕꯥꯏꯛꯇꯨꯅ ꯀꯃꯥꯏꯅ ꯇꯧꯏ ꯈꯣꯠꯂꯤ ꯍꯥꯏꯕꯗꯣ ꯍꯥꯏꯐꯦꯠ ꯌꯦꯡꯉꯨꯔꯁꯤ꯫ ꯑꯗꯨꯅ KTM lovers, RC 390 lovers ꯃꯌꯥꯝꯒꯤꯗꯤ ꯌꯥꯝꯅ ꯅꯨꯡꯉꯥꯏꯔꯅꯤ ꯉꯁꯤꯒꯤ ꯕ꯭ꯂꯣꯒꯁꯦ꯫ ꯑꯗꯣ ꯆꯠꯂꯁꯤ꯫ ꯑꯩ ꯊꯧꯗꯣꯔꯛꯇ ꯉꯥꯏꯔꯤ ꯌꯨꯝꯗꯒꯤ, ꯃꯟꯇ꯭ꯔꯤ ꯄꯨꯈ꯭ꯔꯤ ꯐꯥꯎꯕ ꯊꯧꯊꯔꯁꯤ, ꯑꯗꯨꯒ KTMꯒꯤ GP 390 ꯑꯃꯨꯛ ꯊꯧꯗꯠꯂꯨꯔꯁꯤ꯫ ꯑꯗꯣ ꯃꯇꯦꯛ ꯃꯇꯦꯛ ꯁꯨꯝ ꯀꯥꯞꯄꯛꯀꯦ ꯃꯌꯥꯝ ꯀꯣ, ꯅꯠꯇ꯭ꯔꯗꯤ ꯂꯝꯕꯤꯁꯦ ꯌꯥꯝ ꯁꯥꯡꯉꯅꯤ꯫ ꯑꯗꯨꯅ ꯃꯇꯦꯛ ꯃꯇꯦꯛ ꯍꯥꯞꯆꯔꯛꯑꯒꯦ꯫ ꯑꯩ KTM ꯌꯧꯔꯦ, ꯊꯧꯖꯤꯜꯂꯨꯔꯁꯤ꯫ ꯑꯗꯨꯒ ꯃꯈꯣꯏꯒꯤ ꯕꯥꯏꯛꯇꯨ ꯄꯨꯊꯣꯔꯛꯑꯒ ꯇꯧꯔꯁꯤ꯫ ꯄꯥꯔꯀꯤꯡꯁꯦ ꯁ꯭ꯋꯥꯏꯗ ꯈꯥꯝꯃꯝꯃꯒꯦ꯫ ꯑꯣꯜꯔꯥꯏꯠ, ꯁꯤꯗ ꯂꯩꯔꯦ ꯃꯌꯥꯝ, GP edition, KTMꯒꯤ RC 390 ꯏꯅꯧ ꯅꯧꯕꯗꯣꯀꯣ꯫ ꯁꯤꯒꯤꯁꯤꯅ ꯑꯣꯔꯦꯟꯖ ꯑꯦꯟ ꯕ꯭ꯂꯨ ꯐꯦꯛꯇ꯭ꯔꯤ, ꯀꯩꯅꯣꯗꯨꯅꯦ, ꯐꯦꯛꯇ꯭ꯔꯤ ꯕ꯭ꯂꯨ ꯍꯥꯏꯀꯣ ꯃꯈꯣꯏꯒꯤꯁꯦ꯫ ꯑꯗꯣ ꯐꯦꯛꯇ꯭ꯔꯤ ꯕ꯭ꯂꯨꯒꯤ ꯄꯦꯟꯠꯇꯨꯅꯦ ꯁꯤꯗ ꯂꯥꯛꯏꯁꯦ꯫ ꯑꯗꯣ ꯁꯤꯒꯤ ꯒꯥꯔꯤꯁꯦ, ꯀꯩ ꯍꯥꯏꯇꯥꯔꯦ, RC 390, ꯍꯥꯟꯅꯒꯤꯗꯨꯅ ꯑꯣꯔꯗꯤꯅꯔꯤ ꯃꯣꯗꯦꯜ ꯍꯥꯏꯀꯣ, ꯁꯤꯒꯤꯁꯤꯅ GP ꯑꯦꯗꯤꯁꯟꯅꯦ꯫ ꯃꯣꯇꯣ GPꯒꯤ ꯑꯦꯗꯤꯁꯟꯁꯦ, ꯀꯩ ꯍꯥꯏꯇꯥꯔꯦ, ꯑꯩꯈꯣꯏꯒꯤ ꯃꯣꯇꯣ GPꯒꯤ ꯏꯟꯁꯄꯥꯌꯔ ꯇꯧꯔꯒ ꯑꯗꯨꯗꯒꯤ ꯁꯥꯔꯛꯄ, ꯀꯩ ꯍꯥꯏꯇꯥꯔꯦ, ꯃꯥꯒꯤ ꯀꯩꯅꯣꯅꯦꯕꯀꯣ꯫ ꯗꯤꯐ꯭ꯔꯦꯟꯁ ꯍꯥꯏꯕꯕꯨ ꯉꯁꯥꯏꯒꯤ ꯇꯥꯌꯔꯗ ꯃꯦꯠꯖꯂꯔ ꯍꯥꯞꯄꯦ ꯍꯟꯗꯛꯀꯤꯁꯦꯀꯣ꯫ ꯃꯃꯥꯡꯒꯤꯁꯤꯅ 110/17ꯅꯦ, ꯑꯗꯨꯒ ꯃꯅꯤꯡꯒꯤꯁꯤꯅ 150 ꯕꯥꯏ 17ꯅꯦꯕꯀꯣ꯫ ꯑꯗꯨꯅꯤ ꯃꯦꯟ ꯗꯤꯐ꯭ꯔꯦꯟꯁꯇ꯫ ꯑꯗꯨꯒ ꯀꯩꯅꯣꯒꯤꯁꯤꯗꯅ ꯑꯃꯨꯛ ꯉꯁꯥꯏꯒꯤ ꯀꯩꯅꯣꯁꯦ, ꯑꯦꯛꯖꯣꯁꯁꯤꯁꯨ ꯃꯈꯣꯏꯒꯤ ꯁ꯭ꯇꯥꯏꯜ ꯑꯇꯣꯞꯄ ꯑꯃ ꯍꯥꯞꯄꯛꯑꯦꯕꯀꯣ, ꯁꯤꯂꯤꯟꯗ꯭ꯔꯤꯀꯦꯜ ꯑꯣꯏꯕ꯫ ꯑꯗꯨꯒ ꯃꯅꯤꯡꯗ ꯃꯈꯣꯏꯒꯤ ꯁꯤꯒꯤ ꯗꯤꯐ꯭ꯔꯦꯟꯁꯁꯦ ꯁꯨꯃꯥꯏꯅ ꯂꯥꯛꯏꯁꯦ, ꯁꯤꯒꯤꯁꯦ꯫ ꯑꯗꯣ ꯅꯣꯔꯃꯦꯜ ꯑꯩꯈꯣꯏꯒꯤ KTM RCꯗꯅ ꯑꯃꯨꯛ ꯁꯤꯒꯤꯁꯦ ꯍꯥꯞꯄꯅꯦꯕ, ꯑꯟꯗꯔ ꯕꯦꯂꯤꯒꯤ ꯁꯤ ꯍꯥꯞꯄꯅꯦꯕꯀꯣ꯫ ꯑꯗꯣ ꯁꯤꯗꯗꯤ ꯁꯤꯒꯤ ꯃꯣꯇꯣ GPꯒꯤ ꯁꯤꯗ ꯂꯥꯛꯑꯦ꯫ ꯑꯗꯣ ꯃꯥꯒꯤ ꯒꯥꯔꯤꯁꯤꯒꯤ ꯀꯩꯅꯣꯁꯦ, ꯁ꯭ꯄꯦꯛꯁꯇ ꯍꯥꯟꯅ ꯍꯥꯏꯖꯔꯛꯀꯦ꯫ ꯁ꯭ꯄꯦꯛꯁꯇꯤ ꯑꯗꯨꯝ ꯑꯣꯜꯃꯣꯁ ꯁꯤꯃꯤꯂꯔꯅꯤꯀꯣ꯫ 373 ccꯅꯤ, ꯑꯗꯒꯤ 6 ꯁ꯭ꯄꯤꯗ ꯃꯦꯅꯨꯋꯦꯜꯅꯤ ꯂꯥꯛꯏꯁꯦ꯫ ꯑꯗꯨꯒ ꯉꯁꯥꯏꯒꯤ ꯀꯩ ꯍꯥꯏꯇꯥꯔꯦ, ꯐ꯭ꯌꯨꯜ ꯇꯦꯡꯁꯤ ꯀꯩꯅꯣ, 13.7 ꯂꯤꯇꯔ ꯑꯣꯏꯕꯀꯣ꯫ ꯑꯗꯨꯒ ꯃꯥꯒꯤ ꯁꯤꯠ ꯍꯥꯏꯠꯁꯦ ꯌꯥꯝꯅ ꯋꯥꯡꯉꯤꯀꯣ, 824 mmꯅꯤ꯫ ꯑꯗꯨꯅ ꯃꯤ ꯈꯤꯇꯪ ꯅꯦꯝꯕꯅꯗꯤ, 5'5", 5'6ꯀꯤ ꯃꯤꯅꯗꯤ ꯈꯤꯇꯪ ꯋꯥꯒꯅꯤꯀꯣ꯫ ꯑꯩ 5'10ꯅꯦ ꯋꯥꯡꯉꯤꯁꯦ, ꯑꯗꯨ ꯑꯣꯏ ꯇꯥꯔꯁꯨ ꯑꯩ ꯐꯥꯎꯕ ꯇꯤꯞ ꯇꯣ ꯇꯧꯒꯦ ꯇꯧꯋꯦꯕꯀꯣ, ꯁꯤꯒꯤꯁꯦ ꯐꯝꯕ ꯃꯇꯝꯗ꯫ ꯑꯗꯨꯅꯤ, ꯑꯗꯨꯅ ꯃꯥꯒꯤ KTMꯒꯤꯗꯤ ꯃꯥꯒꯤꯗꯤ ꯇꯁꯦꯡꯅ ꯔꯦꯁꯤꯡ ꯄꯔꯐꯣꯔꯃꯦꯟꯁ ꯏꯟꯁꯄꯥꯌꯔꯠ ꯑꯣꯏꯔꯛꯄꯅꯤꯅ ꯕꯥꯏꯛꯁꯦ, ꯀꯩ ꯍꯥꯏꯇꯥꯔꯦ, ꯄꯋꯥꯔꯁꯦ ꯑꯗꯨꯝ ꯋꯥꯡꯉꯦ ꯍꯥꯏꯇꯥꯔꯦ꯫ ꯃꯥꯒꯤ ꯄꯋꯥꯔꯁꯦ, ꯃꯥꯒꯤ ꯀꯩꯅꯣꯗꯀꯣ, ꯄꯋꯥꯔꯁꯦ ꯀꯩꯅꯣ ꯑꯣꯏ, ꯁꯤꯒꯤꯁꯦ 42.9 bhp ꯑꯣꯏꯌꯦꯕꯀꯣ, ꯑꯗꯨꯒ 37 ꯅ꯭ꯌꯨꯇꯟ ꯃꯤꯇꯔ ꯑꯣꯏꯔꯛꯄ ꯁꯤꯒꯤꯁꯦ꯫ ꯑꯗꯨꯒ ꯃꯥꯒꯤ ꯑꯣꯚꯔꯑꯣꯜ ꯋꯦꯠ ꯍꯥꯏꯇꯥꯔꯦ, ꯋꯦꯠꯁꯦ 172 kgꯅꯦꯕ ꯁꯤꯒꯤꯁꯦ꯫ ꯑꯗꯣ ꯃꯥꯒꯤꯁꯦ ꯃꯦꯟ ꯑꯣꯏꯅ ꯀꯩꯅꯣ ꯇꯧꯔꯛꯏꯁꯦ, ꯑꯗꯣ ꯃꯦꯟ ꯑꯣꯏꯅ ꯃꯥꯒꯤꯁꯦ ꯔꯥꯏꯚꯦꯜ ꯍꯥꯏꯇꯥꯔꯦꯀꯣ, ꯔꯥꯏꯚꯦꯜꯁꯦ ꯉꯁꯥꯏꯒꯤ ꯑꯦꯄꯥꯆꯤꯒꯤ RR 310, ꯑꯗꯩ BMWꯒꯤ 310 GS ꯑꯣꯏꯕ꯭ꯔꯥ ꯀꯩꯅꯣꯝ ꯇꯧꯈꯤꯕꯅꯦ ꯍꯟꯗꯛ ꯑꯅꯧꯕꯗꯣꯀꯣ꯫ ꯑꯗꯨꯒ ꯅꯤꯟꯖꯥꯒꯤ 300 ꯀꯣ, ꯁꯤꯁꯦ ꯃꯦꯟ ꯔꯥꯏꯚꯦꯜꯁꯨ ꯑꯣꯏꯔꯛꯀꯗꯣꯏꯅꯦ ꯃꯥꯒꯤ꯫ ꯑꯗꯨꯒ ꯃꯥꯒꯤ ꯀꯩꯅꯣꯁꯦ, ꯀꯩ ꯍꯥꯏꯇꯥꯔꯦ, ꯁꯁꯄꯦꯟꯁꯟꯁꯤ ꯑꯦꯗꯖꯁꯇꯦꯕꯜ ꯑꯞꯁꯥꯏꯠ ꯗꯥꯎꯟ ꯐꯣꯛꯅꯤ, WP ꯑꯦꯄꯦꯛꯁꯀꯤ꯫ ꯑꯗꯨꯒ ꯃꯅꯤꯡꯒꯤꯁꯤꯅ ꯑꯩꯈꯣꯏꯒꯤ ꯄ꯭ꯔꯤꯂꯣꯗ ꯑꯦꯗꯖꯁꯇꯦꯕꯜ ꯃꯣꯅꯣꯁꯣꯛꯅꯦꯕꯀꯣ ꯃꯅꯤꯡꯗ ꯌꯥꯎꯔꯤꯁꯦ꯫ ꯑꯗꯨꯒ ꯃꯥꯒꯤ ꯀꯩꯅꯣꯁꯦꯀꯣ, ꯑꯦꯌꯔꯕꯣꯛꯁꯁꯦ ꯀꯩ ꯍꯥꯏꯇꯥꯔꯦ, ꯆꯥꯎꯈꯠꯂꯛꯑꯦ ꯍꯟꯗꯛꯀꯤꯁꯤꯅ 2022ꯒꯤ ꯃꯣꯗꯦꯜꯁꯤꯗ ꯑꯦꯌꯔꯕꯣꯛꯁꯁꯤ ꯆꯥꯎꯈꯠꯂꯛꯑꯦ꯫ ꯑꯗꯒꯤ ꯃꯥꯒꯤ ꯇꯣꯔꯛꯀ ꯀꯩꯅꯣ ꯇꯧꯔꯛꯄꯀꯣ, ꯍꯦꯟꯀꯠꯅꯅꯕꯅꯀꯣ, ꯄꯥꯋꯔ ꯍꯦꯟꯀꯠꯅꯅꯕꯅ꯫ ꯑꯗꯨꯅ ꯏꯟꯖꯤꯟꯁꯦ ꯕ꯭ꯔꯥꯟ ꯅ꯭ꯌꯨ ꯏꯟꯖꯤꯟꯅꯤ ꯁꯤꯗ ꯂꯥꯛꯏꯁꯦ꯫ ꯑꯗꯨꯒ ꯃꯥꯒꯤ ꯏꯟꯁꯇ꯭ꯔꯨꯃꯦꯟ ꯀ꯭ꯂꯁꯇꯔꯁ ꯍꯥꯏꯇꯥꯔꯦꯀꯣ, ꯏꯟꯁꯇ꯭ꯔꯨꯃꯦꯟ ꯀ꯭ꯂꯁꯇꯔꯁꯦ ꯀꯩ ꯍꯥꯏꯇꯥꯔꯦ, ꯕ꯭ꯂꯨꯇꯨꯠ ꯑꯦꯅꯦꯕꯜ ꯑꯣꯏꯔꯛꯄ ꯍꯟꯗꯛꯀꯤꯀꯣ꯫ ꯑꯗꯨꯒ ꯃꯥꯒꯤ ꯐꯪꯁꯟꯁ ꯃꯌꯥꯝ ꯑꯃ ꯌꯥꯎꯈ꯭ꯔꯦꯀꯣ꯫ ꯁꯤꯗ ꯐꯪꯁꯟꯁꯦ ꯀꯩ ꯍꯥꯏꯇꯥꯔꯦ, ꯑꯩꯈꯣꯏꯒꯤ ꯍꯥꯏꯐꯦꯠ ꯌꯦꯡꯁꯤ꯫ ꯐꯪꯁꯟꯁꯦ KTM ꯃꯥꯏ ꯔꯥꯏꯠꯇ ꯆꯪꯉꯒ ꯌꯦꯡꯉꯀꯥꯟꯗ ꯁꯤ ꯑꯣꯗꯤꯑꯣꯁꯦ ꯑꯩꯈꯣꯏꯒꯤ ꯀꯩ ꯍꯥꯏꯇꯥꯔꯦ, ꯃ꯭ꯌꯨꯖꯤꯛ ꯀꯩꯀꯩ ꯂꯣꯏ ꯇꯥꯕ ꯌꯥꯗꯣꯏꯅꯦꯕꯀꯣ꯫ ꯁꯤꯒꯤꯁꯦ ꯁꯣꯡ ꯀꯩꯀꯩ ꯂꯣꯏ ꯇꯥꯕ ꯌꯥꯗꯣꯏꯅꯤ꯫ ꯑꯗꯒꯤ ꯄꯦꯌꯔꯤꯡ ꯇꯧꯔꯛꯄ ꯃꯇꯝꯗ ꯐꯣꯟꯒ ꯄꯦꯌꯔ ꯇꯧꯕ ꯌꯥꯔꯦ, ꯑꯗꯨꯒ ꯍꯦꯗꯁꯦꯠꯀꯣ, ꯑꯩꯈꯣꯏꯒꯤ ꯕ꯭ꯂꯨꯇꯨꯠ ꯏꯟꯇꯔꯀꯣꯝꯒ ꯄꯦꯌꯔ ꯇꯧꯕ ꯌꯥꯔꯦ꯫ ꯅꯦꯛꯁꯇ ꯇ꯭ꯔꯤꯞ ꯗꯦꯇꯥ ꯀꯣ, ꯇ꯭ꯔꯤꯞ 1, 2 ꯂꯩ, ꯖꯦꯅꯔꯦꯜ ꯏꯟꯐꯣ ꯂꯩꯀꯣ꯫ ꯖꯦꯅꯔꯦꯜ ꯏꯟꯐꯣ, ꯑꯣꯗꯣꯃꯤꯇꯔ, ꯕꯦꯇꯔꯤ ꯀꯩꯀꯩ ꯗꯦꯠ ꯂꯣꯏ ꯁꯦꯝꯕ ꯌꯥꯔꯦ꯫ ꯇ꯭ꯔꯤꯞ 1, 2 ꯂꯩꯔꯦ, ꯋꯥꯔꯅꯤꯡ ꯂꯩꯔꯦ꯫ ꯋꯥꯔꯅꯤꯡꯁꯦ ꯑꯩꯈꯣꯏ ꯀꯤꯜ ꯁ꯭ꯋꯤꯆꯀꯤꯀꯣ꯫ ꯑꯗꯒꯤ ꯃꯣꯇꯣꯔꯁꯥꯏꯀꯜꯁꯤꯗ ꯑꯩꯈꯣꯏꯗꯤ ꯁꯤ MTC traction control ꯀꯣ, ABS, MTCꯁꯦ ꯑꯣꯟ ꯑꯣꯐ ꯇꯧꯕ ꯌꯥꯏ ꯇ꯭ꯔꯦꯛꯁꯟ ꯀꯟꯇ꯭ꯔꯣꯜꯁꯦ꯫ ꯑꯗꯨꯒ ABSꯁꯦ ꯔꯣꯗ ꯍꯥꯏꯕ ꯑꯃꯒ ꯁꯨꯄꯔ ꯃꯣꯇꯣ ꯍꯥꯏꯕ ꯑꯃ ꯌꯥꯎꯋꯦ꯫ ꯁꯨꯄꯔ ꯃꯣꯇꯣ ꯍꯥꯏꯁꯤꯅ ꯀꯃꯥꯏꯅ ꯇꯧꯒꯦꯗ, ꯁꯤꯒꯤ ꯕꯥꯏꯛꯁꯦ ꯑꯩꯈꯣꯏꯒꯤ ꯔꯦꯁꯀꯤ ꯏꯟꯁꯄꯥꯌꯔ ꯇꯧꯔꯛꯄꯅꯤꯅ ꯉꯁꯥꯏꯒꯤ ꯂꯦꯟ ꯁꯦꯟꯁꯤꯇꯤꯞ ABS ꯍꯥꯏꯌꯦꯕꯀꯣ ꯁꯤꯒꯤꯁꯦ꯫ ꯑꯩꯈꯣꯏꯅ ꯀꯣꯔꯅꯔꯤꯡ ABSꯀꯁꯨ ꯍꯥꯏꯅꯕꯗꯣ, ꯑꯗꯨꯒꯤ ABSꯇꯨꯅꯤ꯫ ꯑꯗꯨꯒꯤꯗꯨꯁꯨ ꯑꯗꯨꯝ ꯌꯥꯔꯦ꯫ ꯑꯗꯒꯤ ꯁꯦꯇꯤꯡꯗ ꯀꯩ ꯍꯥꯏꯇꯥꯔꯦ, ꯐꯦꯕꯣꯔꯥꯏꯠꯁ ꯀꯣ, ꯍꯥꯟꯅꯒꯤ ꯑꯩꯅ ꯁꯦꯠ ꯇꯧꯈꯤꯕ ꯃꯌꯥꯝꯗꯣ ꯑꯗꯨꯗꯩꯗ ꯑꯃꯨꯛ ꯂꯥꯛꯄ ꯌꯥꯗꯣꯏꯅꯦ ꯁꯤꯒꯤꯁꯦ꯫ ꯑꯗꯒꯤ ꯀ꯭ꯋꯤꯛ ꯁꯦꯂꯦꯛꯇꯔ ꯁꯤꯒꯤꯀꯣ, ꯇ꯭ꯔꯤꯞ 1, ꯇ꯭ꯔꯤꯞ 2, ꯖꯦꯅꯔꯦꯜ ꯏꯟꯐꯣ ꯀꯣ꯫ ꯑꯗꯒꯤ ꯕ꯭ꯂꯨꯇꯨꯠ ꯀꯅꯦꯛꯇꯤꯕꯤꯇꯤ ꯑꯣꯟ ꯑꯣꯐ ꯌꯥꯔꯦ꯫ ꯗꯤꯁꯄ꯭ꯂꯦ ꯊꯤꯝꯁꯤꯗ ꯑꯩꯈꯣꯏꯒꯤ ꯑꯣꯇꯣꯃꯦꯇꯤꯛ ꯍꯥꯏꯕ ꯑꯃ, ꯅꯥꯏꯠ ꯃꯣꯗ ꯍꯥꯏꯕ ꯑꯃ, ꯅꯥꯏꯠ ꯃꯣꯗꯁꯤꯗ ꯕ꯭ꯂꯦꯛ ꯑꯣꯏꯈ꯭ꯔꯅꯤꯀꯣ ꯇꯧꯕꯒ꯫ ꯑꯗꯣ ꯍꯧꯖꯤꯛꯀꯤ ꯑꯣꯏꯅ ꯑꯣꯇꯣꯃꯦꯇꯤꯛ ꯊꯝꯃꯁꯤ꯫ ꯑꯗꯒꯤ ꯁꯤꯐ ꯂꯥꯏꯠ ꯀꯣ, ꯑꯗꯣ ꯁꯤꯒꯤꯁꯦ ꯂꯩꯔꯦ꯫ ꯑꯗꯒꯤ ꯑꯇꯣꯞꯄ ꯀ꯭ꯂꯣꯛ ꯂꯩꯔꯦ, ꯌꯨꯅꯤꯠꯁ ꯀꯣ, ꯂꯦꯡꯒ꯭ꯋꯦꯖ ꯀꯩꯀꯩ, ꯁꯔꯚꯤꯁ ꯀꯩ, ꯑꯗꯒꯤ ꯑꯦꯛꯁꯇ꯭ꯔꯥ ꯐꯪꯁꯟꯁ꯫ ꯑꯗ ꯁꯤꯗꯁꯨ ꯑꯩꯈꯣꯏꯒꯤ ꯑꯦꯛꯁꯇ꯭ꯔꯥ ꯁꯤ ABS, ꯑꯗꯒꯤ ꯁꯤ MTC ꯀꯥꯏꯅ ꯂꯩ ꯃꯌꯥꯝꯁꯦꯀꯣ꯫ ꯁꯔꯚꯤꯁꯀꯤ ꯀꯩꯅꯣ ꯐꯥꯎꯕ, ꯅꯦꯛꯁ ꯁꯔꯚꯤꯁ ꯀꯩꯀꯩ ꯃꯥꯒꯤ ꯏꯟꯐꯣꯔꯃꯦꯁꯟ ꯑꯗꯨ ꯐꯥꯎꯕ ꯂꯣꯏ ꯌꯥꯎꯔꯤꯀꯣ꯫ ꯑꯗꯨꯒ ꯗꯤꯁꯄ꯭ꯂꯦꯁꯤꯗ ꯀꯩ ꯍꯥꯏꯇꯥꯔꯦ, ꯁ꯭ꯄꯤꯗꯣꯃꯤꯇꯔ ꯌꯥꯎꯔꯦ, ꯑꯗꯒꯤ ꯍꯦꯗꯂꯥꯏꯠ ꯀꯩꯀꯩ ꯃꯥꯒꯤ ꯂꯣꯏꯅꯃꯛ, ꯁꯦꯇꯤꯡ ꯀꯩꯀꯩ ꯂꯣꯏꯅꯃꯛ ꯁꯤꯗ ꯂꯣꯏ ꯌꯥꯎꯔꯦꯀꯣ꯫ ꯑꯗꯒꯤ ꯁꯣꯝꯗ ꯕꯇꯟꯁ ꯃꯌꯥꯝꯁꯦꯀꯣ, ꯁꯤꯒꯤ ꯏꯂꯦꯛꯇ꯭ꯔꯣꯅꯤꯛꯁ ꯃꯌꯥꯝꯁꯦ ꯍꯥꯏꯇꯥꯔꯦ, ꯃꯥꯒꯤ ꯂꯦꯐ ꯁꯥꯏꯠꯀꯤ ꯁꯤ ꯕꯇꯟ ꯃꯌꯥꯝ, ꯁꯦꯇꯤꯡꯒꯤ ꯀꯩꯀꯩ, ꯃꯥꯒꯤ ꯃꯦꯅ꯭ꯌꯨ ꯀꯩꯀꯩ ꯂꯣꯏꯅꯃꯛ ꯁꯦꯠ ꯇꯧꯗꯣꯏꯅꯤ꯫ ꯑꯗꯒꯤ ꯁꯤꯒꯅꯦꯜ ꯂꯥꯏꯠ ꯂꯩꯔꯦ, ꯍꯣꯔꯟ ꯂꯩꯔꯦꯀꯣ꯫ ꯑꯗꯨꯒ ꯑꯦꯗꯖꯁꯇꯦꯕꯜ ꯀꯩꯅꯣꯅꯤꯀꯣ, ꯑꯩꯈꯣꯏꯒꯤ ꯕ꯭ꯔꯦꯛ, ꯑꯗꯨꯒ ꯑꯦꯗꯖꯁꯇꯦꯕꯜ ꯀ꯭ꯂꯆ ꯑꯣꯏꯕꯀꯣ꯫ ꯁꯤꯒꯤꯁꯦ ꯑꯩꯒꯤ ꯀꯩꯅꯣꯒꯤ ꯃꯇꯨꯡ ꯏꯟꯅ, ꯑꯩꯒꯤ ꯅꯨꯡꯉꯥꯏꯖꯕꯒꯤ ꯃꯇꯨꯡ ꯏꯟꯅ ꯁꯦꯠ ꯇꯧꯕ ꯌꯥꯔꯦ꯫ ꯑꯗꯨꯒ ꯍꯣꯔꯟ, ꯁꯤ ꯁ꯭ꯇꯥꯔꯠ ꯁ꯭ꯇꯣꯞ ꯕꯇꯟ ꯂꯩꯔꯦ ꯀꯣ, ꯀꯤꯜ ꯁ꯭ꯋꯤꯆ ꯁꯤꯗ ꯂꯩꯔꯦ꯫ ꯑꯗꯒꯤ ꯀꯨꯂꯦꯟꯁꯦ ꯁꯤꯗ ꯌꯥꯎꯋꯦꯀꯣ, ꯁꯤꯒꯤꯁꯦ ꯍꯦꯟꯗꯜ ꯕꯥꯔꯒꯤ ꯍꯦꯛ ꯃꯈꯥꯗ ꯀꯨꯂꯦꯟ ꯌꯥꯎꯔꯦ꯫ ꯑꯗꯨꯅꯤ ꯍꯧꯖꯤꯛ ꯂꯩꯔꯤꯁꯦ꯫ ꯑꯗꯨꯒ ꯃꯗ ꯒꯥꯔꯗꯁꯦ ꯆꯥꯎꯅ ꯌꯥꯎꯋꯤ ꯁꯨꯃꯥꯏꯅꯀꯣ꯫ ꯑꯗꯒꯤ ꯇꯦꯜ ꯂꯥꯏꯠꯀꯤ ꯁꯦꯛꯁꯟꯁꯦ ꯍꯥꯏꯐꯦꯠ ꯌꯦꯡꯁꯤ ꯀꯣ, LED ꯑꯣꯏꯕꯀꯣ ꯇꯦꯜ ꯂꯥꯏꯠꯁꯦ꯫ ꯑꯗꯨꯒ ꯒ꯭ꯔꯦꯕ ꯍꯦꯟꯗꯜ ꯃꯅꯤꯡ ꯌꯥꯎꯔꯦ, ꯔꯦꯗꯤ ꯇꯨ ꯔꯦꯁ ꯃꯈꯥꯗ ꯊꯥꯔꯦ ꯀꯣ, ꯆꯥꯎꯅ꯫ ꯑꯗꯩ ꯁꯥꯔꯤ ꯒꯥꯔꯗ ꯃꯆꯥ ꯄꯤꯛꯇ꯭ꯔꯨ ꯑꯃ ꯌꯥꯎꯔꯦ, ꯌꯥꯝ ꯀ꯭ꯌꯨꯠ ꯑꯣꯏꯅ꯫ ꯑꯗꯒꯤ ꯁꯤꯠꯁꯦ ꯈꯤꯇꯪ ꯌꯥꯝꯅ ꯄꯥꯏꯀꯣ ꯁꯤꯒꯤꯁꯦ, ꯁꯤꯠꯁꯦ ꯋꯦꯠ ꯂꯣꯁ ꯑꯣꯏꯅꯅꯕꯒꯤꯗꯃꯛꯇꯅꯦ꯫ ꯑꯗꯣ ꯀꯨꯁꯅꯤꯡꯁꯦ ꯌꯥꯝ ꯀꯟꯅ ꯌꯥꯎꯗꯦ, ꯑꯗꯣ ꯁꯣꯐꯇꯤ ꯑꯗꯨꯝ ꯑꯣꯏ ꯁꯤꯒꯤꯁꯦ꯫ RCꯒꯤ ꯕꯦꯖꯤꯡꯁꯇꯤ ꯌꯥꯎꯔꯦ꯫ ꯑꯗꯨꯒ ꯀꯩ ꯍꯥꯏꯇꯥꯔꯦ, ꯂꯣꯡ ꯔꯥꯏꯗꯀꯤꯗꯗꯤ ꯈꯤꯇꯪ ꯀꯝꯐꯣꯔꯇꯦꯕꯜ ꯑꯣꯏꯕ ꯋꯥꯅꯤꯀꯣ, ꯍꯥꯏꯗꯤ ꯁꯤ ꯔꯦꯁꯀꯤ ꯕꯥꯏꯛ ꯑꯣꯏꯅ ꯁꯥꯔꯛꯄꯅꯤꯅ꯫ ꯑꯗꯨꯅ ꯀꯩ ꯍꯥꯏꯇꯥꯔꯦ, ꯑꯩꯈꯣꯏꯒꯤ ꯁꯣꯔꯠ ꯗꯤꯁꯇꯦꯟꯁꯇ ꯑꯩꯈꯣꯏꯒꯤ ꯌꯥꯝꯅ ꯌꯥꯡꯅ ꯊꯧꯕ ꯒꯥꯔꯤ ꯍꯥꯏꯇꯥꯔꯦꯀꯣ, ꯑꯗꯨꯝꯕꯗ ꯂꯥꯛꯀꯗꯣꯏꯅꯤ꯫ ꯑꯗꯣ ꯀ꯭ꯋꯤꯛ ꯁꯤꯐꯇꯔ ꯌꯥꯎꯔꯤ, ꯑꯣꯇꯣ ꯕ꯭ꯂꯤꯄꯔ ꯌꯥꯎꯔꯛꯇꯦ꯫ ꯑꯣꯇꯣ ꯕ꯭ꯂꯤꯄꯔꯗꯨꯗꯤ ꯌꯥꯎꯗ꯭ꯔꯦꯀꯣ, ꯀ꯭ꯋꯤꯛ ꯁꯤꯐꯇꯔ ꯈꯛꯇꯅꯤ꯫ ꯃꯃꯥꯡꯒꯤ ꯕ꯭ꯔꯦꯛꯁꯦ ꯕꯥꯏꯕ꯭ꯔꯦꯒꯤꯅꯤ, ꯑꯗꯨꯒ ꯋꯥꯟ ꯑꯣꯐ the ꯂꯥꯔꯖꯦꯁꯅꯤ ꯁꯤꯒꯤ ꯗꯤꯁꯛ ꯕ꯭ꯔꯦꯛꯁ ꯀꯣ꯫ ꯁꯤꯒꯤꯁꯦ ꯗꯤꯁꯛꯁꯦ 320 mmꯅꯤ ꯁꯤꯒꯤ ꯂꯩꯔꯤꯁꯦ꯫ ꯑꯗꯨꯒ ꯃꯅꯤꯡꯒꯤꯗꯅ ꯀꯩꯅꯣ ꯑꯣꯏꯕ, 280 mm ꯑꯣꯏꯕꯀꯣ꯫ ꯂꯥꯛꯆꯔꯛꯀꯦ꯫ ꯍꯦꯗꯂꯥꯏꯠꯀꯤꯁꯦ ꯀꯩ ꯍꯥꯏꯇꯥꯔꯦ, ꯑꯣꯜ LED ꯉꯥꯛꯇꯅꯤ ꯁꯤꯗ ꯌꯥꯎꯔꯤꯁꯦ꯫ ꯑꯗꯨꯒ DRLꯁꯦ ꯁꯥꯏꯠꯇ ꯌꯥꯎꯔꯦꯀꯣ, DRL ꯌꯥꯎꯔꯦ꯫ ꯑꯗꯨꯒ ꯁꯤꯒꯤꯁꯦ ꯁꯥꯏꯠ ꯏꯟꯗꯤꯀꯦꯇꯔ ꯉꯥꯛꯇꯅꯤ ꯁꯤꯒꯤꯁꯦ꯫ ꯑꯗꯨꯒ ꯃꯥꯒꯤ ꯋꯤꯟ ꯚꯥꯏꯖꯔꯁꯦꯀꯣ, ꯋꯤꯟ ꯚꯥꯏꯖꯔꯁꯦ ꯁꯨꯃꯥꯏꯅ ꯕꯕꯜ ꯋꯤꯟ ꯚꯥꯏꯖꯔ ꯑꯣꯏꯅ ꯁꯨꯃꯥꯏꯅ ꯂꯥꯛꯑꯦꯀꯣ꯫ ꯑꯗꯣ ꯁꯤꯒꯤꯁꯤꯅ ꯑꯗꯨꯝ ꯀꯩ ꯍꯥꯏꯇꯥꯔꯦ, ꯋꯤꯟ ꯗꯤꯐ꯭ꯂꯦꯛꯁꯟ ꯀꯩꯀꯩ ꯅꯨꯡꯉꯥꯏꯔꯅꯤ, ꯑꯗꯨꯒ ꯂꯨꯞꯊꯔꯒ ꯐꯖꯅ ꯊꯧꯈꯤꯕꯗ ꯑꯗꯨꯝ ꯁꯤꯒꯤꯁꯦ ꯐꯖꯅ ꯗꯤꯐ꯭ꯂꯦꯛ ꯇꯧꯔꯛꯀꯅꯤꯀꯣ꯫ ꯑꯗꯨꯒ ꯁꯥꯏꯠ ꯃꯤꯔꯔꯁꯦ ꯍꯥꯏꯐꯦꯠ ꯌꯦꯡꯁꯤ, ꯌꯥꯝꯅ ꯂꯤꯟ ꯑꯣꯏꯔꯒ ꯀꯩꯅꯣ ꯑꯣꯏ ꯁꯤꯒꯤꯁꯦ, ꯌꯥꯝꯅ ꯄꯤꯛꯇꯛꯅ ꯑꯗꯨꯝ ꯀꯩ ꯍꯥꯏꯇꯥꯔꯦ, ꯌꯥꯝ ꯆꯥꯟꯅꯅ ꯍꯥꯞꯄꯦꯀꯣ ꯁꯤꯁꯦ꯫ ꯑꯗꯣ ꯍꯥꯏꯐꯦꯠ ꯇꯦꯁ ꯗ꯭ꯔꯥꯏꯚ ꯑꯃ ꯍꯥꯏꯐꯦꯠ ꯆꯠꯊꯣꯛꯎꯁꯤ, ꯑꯗꯨꯒ ꯇꯦꯁ ꯗ꯭ꯔꯥꯏꯚ ꯊꯧꯔꯀꯥꯟꯗ ꯒꯥꯔꯤꯁꯦ ꯀꯃꯥꯏꯅ ꯇꯧꯒꯦ ꯍꯥꯏꯕꯗꯣ ꯑꯃꯨꯛ, ꯑꯗꯨꯒꯤ ꯄꯔꯐꯣꯔꯃꯦꯟꯁꯇꯣ ꯑꯃꯨꯛ ꯍꯥꯏꯐꯦꯠ ꯎꯠꯆꯔꯛꯀꯦ꯫ RC 390 GP ꯑꯦꯗꯤꯁꯟꯁꯦ ꯑꯃꯨꯛ ꯍꯥꯏꯐꯦꯠ ꯇꯦꯁ ꯗ꯭ꯔꯥꯏꯚ ꯇꯧꯔꯨꯔꯁꯤ, ꯑꯗꯨꯒ ꯌꯦꯡꯉꯁꯤꯀꯣ ꯀꯃꯥꯏꯅ ꯇꯧꯒꯦ꯫ ꯑꯗꯣ ꯁꯤ ꯕꯥꯏꯛꯁꯦ ꯌꯥꯝꯅꯗꯤ ꯅꯨꯡꯉꯥꯏꯒꯗꯕ ꯕꯥꯏꯛꯅꯦ ꯀꯣ꯫ ꯑꯗꯣ ꯃꯌꯥꯝ ꯁꯤꯠꯁꯦ ꯌꯦꯡꯉꯣ, ꯑꯝꯇ ꯌꯦꯡꯕꯤꯌꯣ꯫ ꯀꯩꯅꯣ, ꯑꯩ ꯁꯤꯠ ꯍꯥꯏꯠꯁꯦ, ꯑꯩ 24 mmꯅꯤꯀꯣ, ꯑꯗꯨꯅ ꯑꯩꯁꯦ ꯐꯖꯅ ꯂꯩꯕꯥꯛ ꯊꯦꯡꯗꯦ ꯍꯥꯏꯇꯥꯔꯦ꯫ ꯑꯗꯨꯅ ꯒꯥꯔꯤꯁꯤ ꯋꯥꯡꯉꯤ꯫ ꯑꯗꯣ ꯌꯦꯡꯉꯁꯤ ꯀꯃꯥꯏꯅ ꯇꯧꯒꯦꯗꯣ꯫ ꯀ꯭ꯋꯤꯛ ꯁꯤꯐꯇꯔ ꯌꯥꯎꯕꯅꯤꯅ ꯀ꯭ꯂꯆ ꯐꯥꯗ꯭ꯔꯒꯁꯨ ꯑꯗꯨꯝ ꯌꯥꯏꯀꯣ꯫ ꯑꯗꯣ ꯑꯣꯇꯣ ꯕ꯭ꯂꯤꯄꯔꯗꯤ ꯌꯥꯎꯗꯦ꯫ ꯑꯣꯇꯣ ꯕ꯭ꯂꯤꯄꯔ ꯍꯥꯏꯔꯒꯗꯤ ꯉꯁꯥꯏꯒꯤ ꯀꯩꯅꯣꯒꯤꯁꯤꯀꯣ, ꯒꯤꯌꯔ ꯀꯩꯅꯣ ꯇꯧꯕꯗ ꯃꯇꯥꯡ ꯅꯣꯛꯄꯤꯌꯨꯕ꯫ ꯑꯁ, ꯀ꯭ꯋꯤꯛ ꯁꯤꯐꯇꯔꯒꯤ ꯈꯨꯅꯨꯡꯉꯥꯏꯁꯤꯗꯤꯀꯣ, ꯀꯩꯅꯣ ꯇꯧꯗ꯭ꯔꯒꯁꯨ ꯑꯗꯨꯝ, ꯀ꯭ꯂꯆ ꯐꯥꯗ꯭ꯔꯁꯨ ꯑꯗꯨꯝ ꯒꯤꯌꯔꯁꯦ ꯆꯦꯟꯖ ꯇꯧꯕ ꯌꯥꯕꯤꯅꯦ꯫ ꯎꯏ! ꯄꯤꯀꯞꯇꯤ ꯑꯁ ꯕꯥ꯫ 390 cc, 373 ccꯅꯤ꯫ ꯑꯗꯨꯒ ꯄꯥꯋꯔꯅ 42.9 ꯀꯣ, ꯑꯗꯨꯅ ꯑꯗꯨꯝ ꯏꯟꯁꯇꯦꯟ ꯄꯥꯋꯔꯗꯤ ꯑꯗꯨꯝ ꯂꯩ ꯍꯥꯏꯇꯥꯔꯦ꯫ ꯍꯦꯛ ꯄꯤꯀꯞ ꯇꯧꯕꯒ, ꯊ꯭ꯔꯣꯇꯜꯁꯦ ꯍꯦꯛ ꯑꯣꯄꯟ ꯇꯧꯕꯒ ꯑꯗꯨꯝ ꯀꯥꯞꯈꯤꯕꯅꯦꯕ ꯒꯥꯔꯤꯁꯦ꯫ ꯒꯥꯔꯤꯗꯤ ꯁ꯭ꯃꯨꯠꯇꯤ ꯐꯖꯅ ꯑꯣꯏꯔꯦ꯫ ꯒꯤꯌꯔ ꯄꯣꯖꯤꯁꯟ ꯏꯟꯗꯤꯀꯦꯇꯔ ꯌꯥꯎꯔꯦ, ꯑꯗꯒꯤ ꯒꯤꯌꯔꯁꯤꯃ ꯄꯨꯔꯥ ꯑꯦꯛꯁꯇ꯭ꯔꯥ ꯁ꯭ꯃꯨꯠꯅꯦ ꯀꯣ꯫ ꯑꯗꯣ ꯂꯦꯟ ꯀꯣꯔꯅꯔꯤꯡ ABS ꯀꯩꯀꯩ ꯂꯣꯏ ꯌꯥꯎꯕꯅꯤꯅ ꯍꯥꯏꯐꯦꯠ ꯌꯦꯡꯁꯤ꯫ ꯑꯣꯏꯁ! ꯒꯥꯔꯤ ꯁ꯭ꯃꯨꯠ ꯈꯨꯑꯣꯏꯗꯤ꯫ ꯁꯤꯅ ꯃꯣꯇꯣ GP ꯑꯦꯗꯤꯁꯟꯅꯤꯀꯣ꯫ ꯑꯗꯨꯅ ꯇꯥꯌꯔꯁꯦ ꯃꯦꯠꯆꯂꯔꯒꯤ ꯇꯥꯌꯔ ꯍꯥꯄꯛꯄꯅꯤꯅ ꯒ꯭ꯔꯤꯞ ꯀꯩꯀꯩ ꯑꯗꯒꯤ ꯂꯣꯏꯅꯃꯛ ꯈꯦꯠꯅꯔꯦ꯫ ꯍꯥꯟꯅ ꯑꯇꯣꯞꯄ ꯑꯃꯗꯣ ꯀꯩ ꯍꯥꯞꯀꯦ? MRF ꯍꯥꯞꯄ꯭ꯔꯥ ꯈꯪꯗꯦ꯫ ꯁꯤꯗꯗꯤ ꯃꯦꯠꯆꯂꯔ ꯍꯥꯞꯄꯛꯑꯦ꯫ ꯑꯇꯥꯡꯕ ꯑꯃ ꯍꯥꯞꯆꯤꯜꯂꯛꯑꯦ꯫ ꯈꯤꯇꯪ ꯄꯤꯛ ꯑꯞ ꯇꯧꯒꯦꯕꯨ ꯒꯥꯔꯤ ꯇ꯭ꯔꯛ ꯃꯌꯥꯝꯁꯦ꯫ ꯑꯗꯣ ꯁꯤꯒꯤ ꯔꯥꯏꯗꯤꯡ ꯄꯣꯖꯤꯁꯟꯁꯦ ꯄꯨꯔꯥ ꯁ꯭ꯄꯣꯔꯠꯁ ꯕꯥꯏꯛꯅꯤꯅꯀꯣ, ꯀꯩꯅꯣ ꯇꯧꯕꯗꯤ ꯂꯣꯡ ꯗꯤꯁꯇꯦꯟꯁꯇꯗꯤ ꯅꯨꯡꯉꯥꯏꯔꯔꯣꯏ꯫ ꯄꯤꯛꯑꯞꯁꯦ ꯌꯦꯡꯉꯨꯅꯦ, ꯄꯨꯔꯥ ꯑꯣꯄꯟ ꯇꯧꯕꯗꯀꯣ꯫ ꯈꯤꯇꯪ ꯂꯩꯈꯠꯀꯦ꯫ ꯒꯤꯌꯔ ꯇꯔꯨꯛꯅꯤꯀꯣ ꯌꯥꯎꯔꯤꯁꯦ꯫ ꯌꯥꯝꯅ ꯕꯤꯖꯤ ꯍꯥꯏꯋꯦ ꯑꯣꯏꯕꯅꯤꯅ ꯉꯝꯗꯦ꯫ ꯁꯤꯠ ꯍꯥꯏꯠꯇꯤ ꯌꯥꯝꯅ ꯋꯥꯡꯉꯦ꯫ 824 mmꯁꯦ ꯌꯥꯝ ꯋꯥꯡꯉꯦ꯫ ꯁꯁꯄꯦꯟꯁꯟꯁꯦ WP ꯑꯦꯄꯦꯛꯁꯀꯤ ꯑꯞꯁꯥꯏꯠ ꯗꯥꯎꯟ ꯐꯣꯛꯅꯤ ꯃꯃꯥꯡꯒꯤꯁꯦ꯫ ꯑꯗꯨꯒ ꯃꯅꯤꯡꯒꯤꯁꯤꯅ ꯄ꯭ꯔꯤꯂꯣꯗ ꯑꯦꯗꯖꯁꯇꯦꯕꯜ ꯃꯣꯅꯣꯁꯣꯛ ꯁꯁꯄꯦꯟꯁꯟꯅꯤ ꯃꯅꯤꯡ ꯌꯥꯎꯔꯤꯁꯦ꯫ ꯃꯅꯤꯡꯒꯤꯁꯤꯁꯨ WP ꯑꯦꯄꯦꯛꯁꯅꯤꯀꯣ꯫ ꯑꯁ, ꯈꯨꯅꯨꯡꯉꯥꯏꯗꯤ ꯂꯣꯏꯔꯦ ꯒꯥꯔꯤ꯫ ꯑꯗꯨꯝ ꯀꯣꯟꯐꯤꯗꯦꯟꯇꯣ ꯑꯗꯨꯝ ꯐꯖꯅ ꯌꯥꯎꯋꯦ ꯍꯥꯏꯇꯥꯔꯦ ꯒꯥꯔꯤꯁꯦ ꯀꯣ꯫ ꯌꯥꯝ ꯀꯟꯅ ꯂꯦꯟꯕꯗꯤ ꯇꯧ ꯉꯝꯗꯦ, ꯀꯩꯒꯤꯅꯣꯗ ꯑꯩꯗꯤ ꯍꯛꯆꯥꯡ ꯅꯣꯏꯔ ꯆꯥꯎꯕꯅꯤꯅꯀꯣ, ꯌꯥꯝ ꯀꯟꯅ ꯂꯦꯟꯗꯤ ꯇꯧ ꯉꯝꯗꯦ꯫ ꯑꯗꯨ ꯇꯥꯔꯒꯁꯨ ꯐꯖꯅ ꯑꯩꯉꯣꯟꯗ ꯀꯣꯟꯐꯤꯗꯦꯟꯇꯤ ꯂꯥꯛꯍꯜꯂꯦ꯫ ꯃꯌꯥꯝ, ꯕꯥꯏꯛꯁꯤ ꯂꯩ꯫ ꯕꯥꯏꯛ ꯌꯥꯝ ꯐꯖꯩꯌꯦ꯫ ꯄꯨꯔꯥ ꯑꯣꯔꯦꯟꯖꯇ ꯑꯃꯒ ꯂꯥꯛꯑꯦꯕꯀꯣ꯫ ꯑꯗꯨ ꯒꯥꯔꯤꯗꯣ ꯃꯆꯨꯗꯣ ꯌꯥꯝꯅ ꯑꯣꯔꯦꯟꯖ ꯑꯣꯏꯃꯟꯈ꯭ꯔꯦ꯫ ꯑꯗꯣ ꯁꯤꯒꯤ ꯕ꯭ꯂꯨꯁꯤꯅ ꯍꯦꯟꯅ ꯐꯖꯕꯣꯏ ꯅꯤꯡꯉꯦ, ꯕꯦꯛꯒ꯭ꯔꯥꯎꯟꯁꯤꯒ ꯌꯥꯝ ꯊꯤꯅꯀꯣ꯫ ꯒꯥꯔꯤꯁꯦ ꯊꯧꯕ ꯊꯤ ꯅꯨꯡꯉꯥꯏꯌꯦ ꯒꯥꯔꯤꯁꯦ꯫ ꯑꯗꯣ ꯏꯟꯁꯇꯥꯒ꯭ꯔꯥꯝꯒꯤ ꯐꯣꯇꯣ ꯑꯝꯇ ꯀꯥꯞꯈ꯭ꯔꯒꯦ, ꯔꯤꯜ ꯃꯆꯥ ꯃꯆꯥ ꯀꯣ꯫ ꯑꯗꯣ ꯃꯌꯥꯝ ꯏꯟꯁꯇꯥꯒ꯭ꯔꯥꯝꯗ ꯐꯣꯂꯣ ꯇꯧꯁꯤꯟꯕꯤꯔꯣ꯫ ꯑꯩꯒꯤ ꯖꯣꯅꯤ ꯁꯔꯣꯡꯕꯝ ꯍꯥꯏꯅ ꯑꯗꯨꯝ ꯂꯩꯕꯅꯤꯀꯣ꯫ ꯌꯥꯔꯦ, ꯍꯜꯂꯁꯤ꯫ ꯁꯤꯠꯇꯤ ꯐꯖꯅ ꯋꯥꯡꯉꯤꯀꯣ, ꯑꯩ ꯍꯥꯟꯅ ꯍꯥꯏꯖꯍꯧꯒꯦ꯫ ꯑꯩꯉꯣꯟꯗ ꯐꯥꯎꯕ ꯋꯥꯡꯉꯤ ꯁꯤ ꯒꯥꯔꯤꯁꯦ꯫ ꯊꯧꯒꯠꯈ꯭ꯔꯁꯤ꯫ ꯒꯤꯌꯔ ꯆꯦꯟꯖ ꯇꯧꯕꯗ ꯑꯩ ꯀ꯭ꯂꯆ ꯐꯥꯗꯕꯤꯗ ꯇꯨ ꯑꯗꯨꯝ ꯅꯨꯡꯉꯥꯏꯔꯦ ꯇꯨ꯫ ꯏꯟꯁꯇ꯭ꯔꯨꯃꯦꯟ ꯀ꯭ꯂꯁꯇꯔꯁꯤꯁꯨ ꯄꯨꯔꯥ ꯗꯤꯖꯤꯇꯦꯜ ꯀꯩꯅꯣ ꯑꯣꯏꯔꯛꯄꯅꯤꯅ, LED ꯑꯣꯏꯔꯛꯄꯅꯤꯅ ꯏꯉꯥꯟ ꯉꯥꯜꯂꯦ, ꯉꯥꯟꯇ꯭ꯔꯤꯛ ꯉꯥꯜꯂꯦ꯫ ꯅꯨꯡꯁꯥ ꯐꯨꯖꯜꯂꯁꯨ ꯀꯩꯝꯐꯥꯎ ꯐꯥꯎꯗ꯭ꯔꯦꯕ꯫ ꯑꯗꯨꯒ ꯕꯥꯏꯛꯁꯤꯒꯤ ꯑꯣꯟ ꯔꯣꯗ ꯄ꯭ꯔꯥꯏꯁ ꯍꯥꯏꯖꯔꯛꯀꯦ꯫ ꯁꯤꯒꯤ ꯑꯣꯟ ꯔꯣꯗ ꯄ꯭ꯔꯥꯏꯁꯁꯦ RC 390ꯁꯦ ꯀꯩ ꯍꯥꯏꯇꯥꯔꯦ, ꯑꯣꯟ ꯔꯣꯗ ꯄ꯭ꯔꯥꯏꯁꯇ 3,65,943 ꯔꯨꯄꯤꯁꯅꯤꯀꯣ ꯁꯤꯒꯤꯁꯦ꯫ ꯁꯤꯗꯩꯗ ꯍꯦꯜꯃꯦꯠ ꯑꯃ ꯍꯥꯞꯄꯛꯀꯅꯤ, 2,140 ꯔꯨꯄꯤꯁꯀꯤ ꯄꯤꯕ ꯑꯃ, RTOꯒꯤ ꯆꯥꯔꯖꯦꯁ ꯌꯥꯎꯔꯦ, ꯏꯟꯁꯨꯔꯦꯟꯁ ꯌꯥꯎꯔꯦ, ꯂꯣꯖꯤꯁꯇꯤꯛꯁ ꯌꯥꯎꯔꯦꯀꯣ, ꯑꯗꯨꯒꯤ ꯃꯌꯥꯝꯗꯣ, ꯑꯗꯨꯒ ꯕꯦꯁ ꯄ꯭ꯔꯥꯏꯁꯇꯨꯒ, ꯑꯗꯣ ꯇꯣꯇꯦꯜꯗ 3,65,943 ꯔꯨꯄꯤꯁ꯫ ꯑꯗꯣ ꯃꯌꯥꯝ, ꯂꯣꯟꯒꯤ ꯐꯦꯁꯤꯂꯤꯇꯤꯁꯨ ꯍꯥꯟꯅꯗꯤ ꯀꯩ ꯍꯥꯏꯇꯥꯔꯦ, ꯗꯣꯀꯨꯃꯦꯟ ꯀꯩꯀꯩ ꯁꯕꯃꯤꯠ ꯇꯧꯈ꯭ꯔꯀꯥꯟꯗ 2-3 ꯗꯦꯖꯀ ꯉꯥꯏꯅꯕ ꯌꯥꯎꯋꯤꯗꯅꯀꯣ꯫ ꯑꯗꯨꯅ ꯂꯣꯟꯁꯦ ꯍꯧꯖꯤꯛꯇꯤ ꯁꯦꯝ ꯗꯦꯗ ꯗꯤꯂꯤꯚꯔꯤ ꯑꯗꯨꯝ ꯇꯧꯔꯅꯤ, ꯗꯣꯀꯨꯃꯦꯟꯗꯣ ꯀꯩꯒꯨꯝꯕ ꯁꯨꯔꯒꯗꯤ꯫ ꯑꯗꯨꯒ ꯗꯥꯎꯟ ꯄꯦꯃꯦꯟꯁꯦ 20% ꯄꯤꯕꯤꯒꯗꯕꯀꯣ꯫ 20%ꯁꯦ ꯄꯤꯔꯒ ꯑꯗꯨꯝ ꯌꯥꯔꯅꯤ ꯂꯧꯕꯀꯣ꯫ ꯑꯗꯨꯅ ꯗꯣꯀꯨꯃꯦꯟꯗꯣ ꯑꯗꯨꯝ ꯁꯨꯍꯟꯕꯤꯔꯣ, ꯑꯗꯨꯒ 20%ꯗꯣ ꯄꯤꯕꯤꯔꯒ ꯑꯗꯨꯝ ꯂꯥꯛꯄꯤꯔꯣ꯫ ꯑꯗꯣ ꯗꯣꯀꯨꯃꯦꯟꯁꯇꯤ ꯑꯩꯈꯣꯏꯒꯤ ꯃꯤꯅꯤꯃꯝꯗ ꯄꯦꯟ ꯀꯥꯔꯗ, ꯑꯙꯥꯔ ꯀꯥꯔꯗꯇꯤ ꯆꯪꯉꯅꯤ, ꯑꯗꯨꯒ ꯉꯁꯥꯏꯒꯤ 3 ꯃꯟꯁꯀꯤ ꯑꯦꯀꯥꯎꯟ ꯁ꯭ꯇꯦꯠꯃꯦꯟ ꯑꯃꯒ ꯑꯗꯨꯝ ꯆꯪꯒꯅꯤꯀꯣ꯫ ꯑꯗꯨꯃꯒ, ꯑꯗꯨꯒꯗꯪ ꯄꯨꯕꯤꯔꯛꯑꯣ, ꯑꯗꯨꯒ ꯑꯗꯨꯝ ꯌꯥꯔꯦ꯫